ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯉꯁꯤꯒꯤ ꯃꯔꯨꯑꯣꯏꯕ ꯄꯥꯎꯁꯤꯡ꯫ IDPꯁꯤꯡꯒ ꯃꯔꯤ ꯂꯩꯅꯕ ꯋꯥꯍꯪ ꯃꯥꯄꯜꯒꯤ ꯄꯥꯎꯈꯨꯝ ꯍꯣꯝ ꯗꯤꯄꯥꯔꯠꯃꯦꯟꯠꯅ ꯄꯤꯔꯛꯇꯕꯗꯒꯤ ꯀꯃꯤꯁꯟꯅ ꯋꯥꯌꯦꯜ ꯆꯠꯊꯈ꯭ꯔꯦ꯫ ꯃꯅꯤꯄꯨꯔ ꯏꯟꯐꯣꯔꯃꯦꯁꯟ ꯀꯃꯤꯁꯟꯅ ꯅꯨꯃꯤꯠ 15ꯅꯤꯒꯤ ꯃꯅꯨꯡꯗ ꯑꯀꯨꯞꯄ ꯔꯤꯇꯟ ꯁ꯭ꯇꯦꯠꯃꯦꯟꯠ ꯄꯤꯔꯛꯅꯕ ꯍꯣꯝ ꯗꯤꯄꯥꯔꯠꯃꯦꯟꯠꯇ ꯈꯪꯍꯟꯈ꯭ꯔꯦ꯫ ꯂꯤꯇꯥꯟꯒꯤ ꯃꯐꯝ ꯑꯅꯤꯗ ꯅꯣꯡꯃꯩ ꯀꯥꯞꯅꯕꯗ ꯅꯨꯄꯤ ꯑꯃ ꯅꯣꯡꯃꯩ ꯃꯔꯨꯅ ꯄꯥꯜꯂꯦ꯫ ꯀꯨꯀꯤ ꯃꯤꯂꯤꯇꯦꯟꯠꯁꯤꯡꯅ ꯇꯨꯔꯤꯖꯝꯒꯤ ꯁꯦꯝꯒꯠ ꯁꯥꯒꯠꯂꯤꯕꯁꯤꯡ ꯊꯨꯒꯥꯏꯔꯝꯂꯦ꯫ ꯂꯧꯎ ꯁꯤꯡꯎꯒꯤ ꯑꯅꯧꯕ ꯋꯥꯈꯜꯂꯣꯟ ꯄꯨꯊꯣꯛꯂꯤꯕ ꯅꯍꯥꯁꯤꯡꯗ ꯀꯥꯟꯅꯕ ꯐꯪꯍꯟꯅꯕ ꯄ꯭ꯂꯥꯅꯤꯡ ꯗꯤꯄꯥꯔꯠꯃꯦꯟꯠꯀ ꯇꯥꯟꯅꯔꯒꯅꯤ ꯈꯦꯝꯆꯥꯟ꯫ ꯀ꯭ꯂꯥꯁ 10 ꯑꯦꯛꯖꯥꯝꯒꯤ ꯈꯣꯡꯕꯥꯟ ꯆꯦꯟꯕ ꯇꯔꯨꯛ ꯐꯥꯕꯒꯤ ꯃꯅꯨꯡꯗ ꯑꯃꯗꯤ ꯗꯦꯁꯥꯝꯒꯤ ꯊꯧꯃꯤꯁꯤꯡꯗꯒꯤ ꯅꯣꯡꯃꯩꯅ ꯅꯝꯂꯒ ꯃꯨꯜꯍꯧꯔꯦ꯫ ꯗꯦꯁꯥꯝ꯫ ꯂꯣꯏꯅꯅ ꯂꯤꯇꯥꯟꯗ ꯃꯍꯧꯁꯥꯒꯤ ꯐꯤꯕꯝ ꯍꯟꯖꯤꯜꯂꯛꯇ꯭ꯔꯤꯕ ꯐꯥꯎꯕ ꯑꯇꯣꯞꯄ ꯂꯝꯕꯤꯗ ꯆꯠꯀꯗꯧꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯦ 3, 2023ꯗꯒꯤ ꯍꯧꯖꯤꯛ ꯐꯥꯎꯕꯗ ꯁ꯭ꯇꯦꯠ ꯑꯃꯁꯨꯡ ꯌꯨꯅꯤꯌꯟ ꯂꯩꯉꯥꯛꯅ ꯋꯥꯔꯣꯏꯁꯤꯟ ꯄꯨꯔꯛꯇ꯭ꯔꯤꯕ ꯃꯅꯤꯄꯨꯔꯒꯤ ꯇꯝꯊꯤꯔꯕ ꯂꯥꯟꯒꯤ ꯊꯧꯗꯣꯛꯁꯤꯡꯅ ꯃꯔꯝ ꯑꯣꯏꯗꯨꯅ ꯆꯍꯤ 3 ꯐꯥꯖꯤꯜꯂꯛꯀꯗꯧꯔꯕ ꯐꯥꯎꯕꯗ ꯏꯟꯇꯔꯅꯦꯜꯂꯤ ꯗꯤꯁꯄ꯭ꯂꯦꯁ ꯄꯥꯔꯁꯟ, IDPꯁꯤꯡ ꯑꯣꯏꯍꯜꯂꯛꯂꯤꯕ ꯃꯤꯑꯣꯏꯁꯤꯡ ꯑꯃꯁꯨꯡ ꯃꯈꯣꯏꯒ ꯃꯔꯤ ꯂꯩꯅꯕ ꯋꯥꯍꯪ ꯃꯥꯄꯟꯒꯤ ꯄꯥꯎꯈꯨꯝ ꯄꯤꯔꯛꯅꯕ ꯔꯥꯏꯠ ꯇꯨ ꯏꯟꯐꯣꯔꯃꯦꯁꯟ ꯑꯦꯛ 2005ꯒꯤ ꯁꯦꯛꯁꯟ 6ꯀꯤ ꯃꯈꯥꯗ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯀꯤ ꯁꯨꯄꯔꯤꯟꯇꯦꯟꯗꯦꯟꯠ ꯑꯣꯐ ꯄꯨꯂꯤꯁ, DGCR, SAPIOꯗ ꯍꯪꯈꯤꯕ ꯋꯥꯍꯪ ꯃꯥꯄꯟꯒꯤ ꯄꯥꯎꯈꯨꯝ ꯑꯦꯛ ꯑꯁꯤꯅ ꯄꯤꯕ ꯃꯇꯝꯒꯤ ꯃꯅꯨꯡꯗ ꯄꯤꯔꯛꯇꯕꯗꯒꯤ ꯑꯥꯄꯤꯜ ꯃꯊꯪ ꯃꯊꯪ ꯇꯧꯔꯕꯁꯨ ꯄꯥꯎꯈꯨꯝ ꯐꯪꯂꯛꯇꯕꯗꯒꯤ ꯃꯅꯤꯄꯨꯔ ꯏꯟꯐꯣꯔꯃꯦꯁꯟ ꯀꯃꯤꯁꯟꯅ ꯐꯥꯏꯜ ꯇꯧꯔꯛꯄ ꯑꯥꯄꯤꯜ ꯀꯦꯁ ꯅꯝꯕꯔ 22ꯒꯤ 2026ꯀꯤ ꯋꯥꯌꯦꯜ ꯉꯁꯤ ꯀꯃꯤꯁꯟ ꯑꯁꯤꯅ ꯂꯧꯈꯠꯇꯨꯅ ꯆꯠꯊꯔꯕ ꯃꯇꯨꯡꯗ ꯍꯣꯝ ꯗꯤꯄꯥꯔꯠꯃꯦꯟꯠꯇ ꯉꯁꯤꯗꯒꯤ ꯍꯧꯔꯒ ꯅꯨꯃꯤꯠ 15ꯅꯤꯒꯤ ꯃꯅꯨꯡꯗ ꯑꯀꯨꯞꯄ ꯔꯤꯇꯟ ꯁ꯭ꯇꯦꯠꯃꯦꯟꯠ ꯄꯤꯔꯛꯅꯕ ꯀꯃꯤꯁꯟꯅ ꯗꯤꯔꯦꯛꯁꯟ ꯄꯤꯈ꯭ꯔꯦ꯫ RTIꯒꯤ ꯈꯨꯠꯊꯥꯡꯗ IDPꯁꯤꯡꯒ ꯃꯔꯤ ꯂꯩꯅꯕ ꯇꯣꯉꯥꯟ ꯇꯣꯉꯥꯟꯕ ꯋꯥꯍꯪ ꯃꯥꯄꯟ ꯍꯪꯈꯤꯕ ꯑꯦꯄ꯭ꯂꯤꯀꯥꯟ ꯑꯁꯤꯒꯤ ꯃꯃꯤꯡ ꯍꯔꯦꯁ꯭ꯋꯔ ꯒꯣꯁ꯭ꯋꯥꯃꯤ, ꯑꯄꯣꯛꯄ ꯄ꯭ꯔꯥꯟ ꯒꯧꯔ ꯒꯣꯁ꯭ꯋꯥꯃꯤ ꯀꯧꯏ, ꯋꯥꯡꯈꯩ ꯀꯣꯟꯁꯝ ꯂꯩꯀꯥꯏ, ꯕꯣꯏꯁ ꯁ꯭ꯀꯨꯜ ꯂꯩꯔꯛꯇꯒꯤꯅꯤ꯫ ꯂꯤꯇꯥꯟꯒꯤ ꯃꯐꯝ ꯑꯅꯤꯗ ꯅꯣꯡꯃꯩ ꯀꯥꯞꯅꯕꯗ ꯅꯨꯄꯤ ꯑꯃ ꯅꯣꯡꯃꯩ ꯃꯔꯨꯅ ꯄꯥꯜꯂꯦ꯫ ꯀꯨꯀꯤ ꯃꯤꯂꯤꯇꯦꯟꯠꯁꯤꯡꯅ ꯇꯨꯔꯤꯖꯝꯒꯤ ꯁꯦꯝꯒꯠ ꯁꯥꯒꯠꯂꯤꯕꯁꯤꯡ ꯊꯨꯒꯥꯏꯔꯝꯂꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯂꯤꯇꯥꯟ PSꯅ ꯀꯣꯟꯕ ꯇꯣꯉꯥꯟ ꯇꯣꯉꯥꯟꯕ ꯃꯐꯝꯁꯤꯡꯗ ꯀꯨꯀꯤ ꯃꯤꯂꯤꯇꯦꯟ ꯑꯃꯗꯤ ꯇꯥꯡꯈꯨꯜ ꯚꯣꯂꯨꯟꯇꯤꯌꯔꯁꯤꯡꯒꯤ ꯃꯔꯛꯇ ꯂꯦꯞꯇꯅ ꯈꯨꯠ ꯊꯣꯛꯅꯔꯛꯄꯒꯤ ꯃꯈꯥ ꯇꯥꯔꯛꯄꯗ ꯉꯁꯤꯁꯨ PS ꯑꯁꯤꯅ ꯀꯣꯟꯕ ꯃꯐꯝ ꯑꯅꯤꯗ ꯅꯥꯀꯜ ꯑꯅꯤꯒꯤ ꯃꯔꯛꯇ ꯈꯨꯠ ꯊꯣꯛꯅꯔꯛꯄꯗ ꯀꯨꯀꯤ ꯅꯨꯄꯤ ꯑꯃ ꯅꯣꯡꯃꯩ ꯃꯔꯨꯅ ꯄꯥꯟꯗꯨꯅ ꯁꯣꯛꯄꯗꯒꯤ ꯀꯥꯡꯄꯣꯛꯄꯤ ꯗꯤꯁꯇ꯭ꯔꯤꯛ ꯍꯣꯁꯄꯤꯇꯥꯜꯗ ꯄꯨꯗꯨꯅ ꯂꯥꯏꯀꯠꯅꯈ꯭ꯔꯦ ꯍꯥꯏꯔꯤ꯫ ꯄꯥꯎꯆꯦ ꯑꯁꯤꯅ ꯊꯧꯗꯣꯛ ꯊꯣꯛꯈꯤꯕ ꯃꯐꯝꯗ ꯂꯩꯕ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅ, ꯉꯁꯤ ꯅꯨꯃꯤꯠ ꯌꯨꯡꯕ ꯃꯇꯨꯡ ꯄꯨꯡ 1ꯔꯣꯝ ꯇꯥꯔꯛꯄꯗ ꯃꯣꯡꯀꯣꯠ ꯆꯦꯄꯨꯗ ꯇꯥꯡꯈꯨꯜ ꯚꯣꯂꯨꯟꯇꯤꯌꯔꯁꯤꯡ ꯑꯃꯁꯨꯡ ꯀꯨꯀꯤ ꯃꯤꯂꯤꯇꯦꯟꯁꯤꯡꯒꯤ ꯃꯔꯛꯇ ꯑꯀꯟꯕ ꯃꯑꯣꯡꯗ ꯈꯨꯠ ꯊꯣꯛꯅꯔꯛꯄꯗ ꯀꯨꯀꯤ ꯃꯤꯂꯤꯇꯦꯟꯁꯤꯡꯒꯤ ꯕꯪꯀꯔ ꯃꯅꯥꯛꯇ ꯂꯩꯔꯝꯕꯤ ꯂꯩꯁꯥꯕꯤ ꯑꯃ ꯅꯣꯡꯃꯩ ꯃꯔꯨꯅ ꯄꯥꯟꯗꯨꯅ ꯁꯣꯛꯈꯤ꯫ ꯁꯣꯛꯂꯕꯤ ꯅꯨꯄꯤ ꯑꯗꯨ ꯑꯦꯝꯕꯨꯂꯦꯟꯁ ꯑꯃꯗ ꯍꯥꯞꯂꯒ ꯏꯝꯐꯥꯜ ꯂꯣꯝꯗ ꯄꯨꯔꯛꯇꯨꯅ ꯂꯥꯌꯦꯡꯅꯕ ꯍꯣꯠꯅꯈꯤꯕꯒꯤ ꯃꯍꯨꯠꯇ ꯃꯍꯥꯗꯦꯕ ꯂꯝꯈꯥꯏ ꯑꯃꯁꯨꯡ ꯁꯤꯅꯥ ꯀꯩꯊꯦꯜ ꯐꯥꯎꯔꯒ ꯁꯥꯏꯀꯨꯜ ꯇꯝꯅ ꯄꯨꯈ꯭ꯔꯕ ꯃꯇꯨꯡꯗ ꯁꯄꯔꯃꯩꯅꯥꯗ ꯐꯥꯎꯗꯣꯛꯂꯛꯂꯒ ꯀꯥꯡꯄꯣꯛꯄꯤ ꯗꯤꯁꯇ꯭ꯔꯤꯛ ꯍꯣꯁꯄꯤꯇꯥꯜꯗ ꯑꯦꯗꯃꯤꯠ ꯇꯧꯗꯨꯅ ꯂꯥꯏꯀꯠꯅꯈ꯭ꯔꯦ꯫ ꯃꯍꯥꯛꯀꯤ ꯄꯥꯝꯕꯣꯝ ꯑꯃꯁꯨꯡ ꯐꯩꯒꯟꯗ ꯅꯣꯡꯃꯩ ꯃꯔꯨ ꯑꯃꯃꯝ ꯄꯥꯟꯕꯅꯤ ꯍꯥꯏꯔꯤ꯫ ꯊꯧꯗꯣꯛ ꯑꯁꯤꯒꯤ ꯄꯥꯎ ꯇꯥꯕꯗꯒꯤ ꯄꯨꯂꯤꯁꯅ ꯁꯦꯟꯇ꯭ꯔꯦꯜ ꯐꯣꯔꯁꯀ ꯈꯨꯠꯁꯝꯅꯗꯨꯅ ꯊꯧꯗꯣꯛ ꯊꯣꯛꯐꯝꯗ ꯆꯪꯁꯤꯜꯂꯨꯕꯗ ꯈꯨꯠ ꯊꯣꯛꯅꯔꯝꯕ ꯅꯥꯀꯜ ꯑꯅꯤꯃꯛ ꯍꯟꯗꯣꯛꯅꯈꯤ ꯍꯥꯏꯔꯤ꯫ ꯑꯃꯔꯣꯝꯗ ꯉꯁꯤ ꯑꯌꯨꯛ ꯄꯨꯡ 6ꯔꯣꯝ ꯇꯥꯔꯛꯄꯗꯁꯨ ꯂꯤꯇꯥꯟ PSꯅ ꯀꯣꯜꯂꯤꯕ ꯁꯪꯀꯥꯏ ꯑꯃꯗꯤ ꯃꯍꯥꯗꯦꯕ ꯈꯨꯜ ꯑꯅꯤꯒꯤ ꯃꯔꯛꯇ ꯀꯨꯀꯤ ꯃꯤꯂꯤꯇꯦꯟꯁꯤꯡꯒ ꯇꯥꯡꯈꯨꯜ ꯚꯤꯂꯦꯖ ꯚꯣꯂꯨꯟꯇꯤꯌꯔꯁꯤꯡꯒꯒꯤ ꯃꯔꯛꯇ ꯑꯣꯟꯁꯤꯟꯅꯗꯨꯅ ꯈꯨꯠ ꯊꯣꯛꯅꯈꯤ꯫ ꯑꯗꯨꯝ ꯑꯣꯏꯅꯃꯛ, ꯑꯌꯨꯛꯀꯤ ꯊꯧꯗꯣꯛ ꯑꯁꯤꯗꯗꯤ ꯅꯥꯀꯜ ꯑꯅꯤꯒꯤ ꯃꯔꯛꯇ ꯑꯁꯣꯛ ꯑꯄꯟ ꯌꯥꯎꯕꯒꯤ ꯄꯥꯎ ꯐꯪꯈꯤꯗꯦ꯫ ꯊꯧꯗꯣꯛ ꯑꯁꯤꯗꯁꯨ ꯄꯨꯂꯤꯁ ꯀꯟꯇ꯭ꯔꯣꯜ ꯉꯥꯛꯄꯤꯒꯅꯤ꯫ ꯄꯨꯂꯤꯁꯅ ꯁꯦꯟꯇ꯭ꯔꯦꯜ ꯐꯣꯔꯁꯀ ꯈꯨꯠꯁꯝꯅꯗꯨꯅ ꯆꯪꯁꯤꯟꯕꯗꯒꯤ ꯅꯥꯀꯜ ꯑꯅꯤꯃꯛꯅ ꯈꯨꯠ ꯊꯣꯛꯅꯕ ꯂꯦꯞꯇꯨꯅ ꯍꯟꯗꯣꯛꯅꯈꯤ ꯍꯥꯏꯔꯤ꯫ ꯑꯃꯔꯣꯝꯗ, ꯊꯥ ꯑꯁꯤꯒꯤ 21ꯗ ꯀꯥꯡꯄꯣꯛꯄꯤ ꯗꯤꯁꯇ꯭ꯔꯤꯛꯀꯤ ꯆꯜꯋꯥ PSꯅ ꯀꯣꯟꯕ ꯏꯝꯐꯥꯜ ꯇꯥꯃꯩ ꯂꯝꯕꯤꯒꯤ ꯖꯥꯏꯃꯥꯂꯦꯡꯗ ꯂꯩꯉꯥꯛꯅ ꯇꯨꯔꯤꯁ ꯁ꯭ꯄꯣꯠꯀꯤꯗꯃꯛ ꯁꯦꯝꯒꯠ ꯁꯥꯒꯠꯂꯤꯕꯁꯤꯡ ꯀꯨꯀꯤ ꯃꯤꯂꯤꯇꯦꯟꯁꯤꯡꯅ ꯊꯨꯒꯥꯏꯗꯨꯅ ꯑꯃꯥꯡ ꯑꯇꯥ ꯊꯣꯛꯍꯜꯂꯝꯕꯗ ꯅꯠꯇꯅ ꯊꯕꯛ ꯑꯁꯤꯕꯨ ꯁꯨꯔꯤꯕ ꯁꯤꯟꯃꯤꯁꯤꯡꯗꯁꯨ ꯀꯤꯍꯟꯕꯗꯒꯤ ꯊꯕꯛ ꯁꯨꯐꯝ ꯊꯥꯗꯣꯛꯇꯨꯅ ꯆꯦꯟꯅꯈ꯭ꯔꯦ ꯍꯥꯏꯔꯤ꯫ ꯀꯨꯀꯤ ꯃꯤꯂꯤꯇꯦꯟꯁꯤꯡꯅ ꯇꯨꯔꯤꯁ ꯁ꯭ꯄꯣꯠ ꯑꯁꯤꯒꯤ ꯄꯣꯠ ꯆꯩꯁꯤꯡ ꯊꯨꯒꯥꯏ ꯌꯥꯡꯈꯥꯏꯗꯨꯅ ꯑꯃꯥꯡ ꯑꯇꯥ ꯊꯣꯛꯍꯜꯂꯝꯕꯗꯇ ꯅꯠꯇꯅ ꯄꯣꯠ ꯆꯩ ꯈꯔꯁꯨ ꯃꯩ ꯊꯥꯗꯣꯛꯂꯝꯈꯤ ꯍꯥꯏꯔꯤ꯫ ꯊꯧꯗꯣꯛ ꯑꯁꯤꯒꯤ ꯃꯇꯥꯡꯗ ꯈꯨꯟꯖꯥꯁꯤꯡꯅ ꯐꯣꯡꯗꯣꯔꯛꯄꯗ, ꯊꯧꯑꯣꯡ ꯑꯁꯤ ꯀꯨꯀꯤ ꯃꯤꯂꯤꯇꯦꯟꯠꯁꯤꯡꯅ ꯈꯨꯠꯂꯥꯏ ꯄꯥꯏꯗꯨꯅ ꯂꯥꯛꯂꯒ ꯅꯝꯐꯨꯗ ꯆꯠꯊꯔꯝꯕꯅꯤ꯫ ꯃꯔꯝ ꯑꯁꯤꯅ ꯊꯧꯗꯣꯛ ꯑꯁꯤꯗ ꯆꯦꯟꯅꯕꯁꯤꯡ ꯄꯨꯡ 48ꯒꯤ ꯃꯅꯨꯡꯗ ꯐꯥꯒꯠꯇꯨꯅ ꯂꯣꯒꯤ ꯑꯣꯏꯕ ꯆꯩꯔꯥꯛ ꯄꯤꯌꯨ ꯍꯥꯏꯅ ꯊꯣꯡꯂꯥꯟ Area Joint Action Committee of Protection of Ancestral Landꯒꯤ ꯃꯥꯏꯀꯩꯗꯒꯤꯁꯨ ꯂꯩꯉꯥꯛꯀꯤ ꯃꯤꯠꯌꯦꯡ ꯆꯤꯡꯁꯤꯜꯂꯛꯂꯤ꯫ ꯑꯃꯔꯣꯝꯗ, ꯊꯥ ꯑꯁꯤꯒꯤ 21ꯗ ꯆꯤꯐ ꯃꯤꯅꯤꯁꯇꯔ ꯋꯥꯏ ꯈꯦꯝꯆꯥꯟꯅ ꯒꯨꯋꯥꯍꯥꯇꯤꯗ ꯀꯨꯀꯤ-ꯖꯣ ꯀꯥꯎꯟꯁꯤꯜꯒꯤ ꯄ꯭ꯔꯁꯤꯗꯦꯟꯠꯅ ꯂꯨꯆꯤꯡꯕ ꯃꯤꯍꯨꯠꯁꯤꯡꯒ ꯎꯅꯗꯨꯅ ꯋꯥꯔꯤ ꯁꯥꯅꯈꯤꯕꯕꯨ ꯌꯥꯅꯤꯡꯗꯕ ꯐꯣꯡꯗꯣꯛꯇꯨꯅ ꯉꯔꯥꯡ ꯅꯨꯡꯊꯤꯟꯗꯒꯤ ꯍꯧꯔꯗꯨꯅ ꯅꯨꯃꯤꯗꯥꯡ ꯑꯊꯦꯡꯕ ꯐꯥꯎꯕꯗ ꯆꯨꯔꯆꯥꯟꯄꯨꯔꯒꯤ ꯔꯦꯗ ꯀ꯭ꯔꯣꯁ ꯔꯣꯗꯇ ꯂꯩꯕ ꯀꯥꯎꯟꯁꯤꯜ ꯑꯁꯤꯒꯤ ꯆꯦꯌꯔꯃꯦꯟ ꯍꯂꯤꯌꯥꯡꯊꯥꯡ ꯊꯥꯡꯂꯦꯛꯀꯤ ꯌꯨꯝꯗ ꯄ꯭ꯔꯣꯇꯦꯁ ꯇꯧꯕꯗ ꯅꯠꯇꯅ ꯑꯀꯟꯕ ꯃꯑꯣꯡꯗ ꯌꯥꯅꯤꯡꯗꯕ ꯐꯣꯡꯗꯣꯔꯛꯄꯁꯤꯡꯕꯨ ꯄꯨꯂꯤꯁ ꯑꯃꯁꯨꯡ ꯁꯦꯟꯇ꯭ꯔꯦꯜ ꯐꯣꯔꯁꯅ ꯂꯥꯛꯁꯤꯟꯅꯕ ꯍꯣꯠꯅꯕꯗ RAFꯀꯤ ꯖꯋꯥꯟ ꯑꯃ ꯌꯥꯎꯅ BSFꯀꯤ ASI ꯑꯃ ꯅꯣꯡꯃꯩ ꯃꯔꯨꯅ ꯄꯥꯟꯗꯨꯅ ꯁꯣꯛꯈꯤ꯫ ꯑꯗꯨꯒ ꯑꯇꯣꯞꯄ ASI ꯑꯃ ꯌꯥꯎꯅ ꯀꯟꯁꯇꯦꯕꯜ ꯑꯅꯤꯅ ꯅꯨꯡꯅ ꯄꯥꯟꯕꯗꯒꯤ ꯁꯣꯛꯇꯨꯅ ꯂꯥꯏꯀꯠꯅꯈꯤ ꯍꯥꯏꯔꯤ꯫ ꯂꯧꯎ ꯁꯤꯡꯎꯒꯤ ꯑꯅꯧꯕ ꯋꯥꯈꯜꯂꯣꯟ ꯄꯨꯊꯣꯛꯂꯤꯕ ꯅꯍꯥꯁꯤꯡꯗ ꯀꯥꯟꯅꯕ ꯐꯪꯍꯟꯅꯕ ꯄ꯭ꯂꯥꯅꯤꯡ ꯗꯤꯄꯥꯔꯠꯃꯦꯟꯠꯀ ꯇꯥꯟꯅꯔꯒꯅꯤ, ꯈꯦꯝꯆꯥꯟ꯫ ꯂꯧꯎ ꯁꯤꯡꯎꯒ ꯃꯔꯤ ꯂꯩꯅꯕ ꯑꯅꯧꯕ ꯋꯥꯈꯜꯂꯣꯟ ꯀꯌꯥ ꯄꯨꯊꯣꯛꯇꯨꯅ ꯍꯣꯠꯅꯔꯤꯕ ꯅꯍꯥꯁꯤꯡꯗ ꯍꯦꯟꯅ ꯀꯥꯟꯅꯕ ꯐꯪꯍꯟꯅꯕ ꯄ꯭ꯂꯥꯅꯤꯡ ꯗꯤꯄꯥꯔꯠꯃꯦꯟꯠꯀ ꯇꯥꯟꯅꯔꯒꯅꯤ ꯍꯥꯏꯅ ꯆꯤꯐ ꯃꯤꯅꯤꯁꯇꯔ ꯋꯥꯏ ꯈꯦꯝꯆꯥꯟꯅ ꯐꯣꯡꯗꯣꯛꯈ꯭ꯔꯦ꯫ ꯋꯥꯐꯝ ꯑꯁꯤ ꯏꯔꯣꯏꯁꯦꯝꯕꯒꯤ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ, CAU Imphal ꯑꯃꯗꯤ ꯑꯦꯒ꯭ꯔꯤ ꯚꯤꯖꯟꯅ ꯁꯤꯟꯗꯨꯅ Futuristic Agriculture for North East Bharat, Sustainability, Innovation and Opportunities ꯍꯥꯏꯕ ꯊꯤꯝꯗ ꯅꯨꯃꯤꯠ 3ꯅꯤ ꯆꯠꯊꯔꯛꯈꯤꯕ Agri Vision Agri Youth Parliament 2026 ꯂꯣꯏꯁꯤꯟꯕꯒꯤ ꯊꯧꯔꯝꯗ ꯆꯤꯐ ꯃꯤꯅꯤꯁꯇꯔꯅ ꯑꯊꯣꯏꯕ ꯃꯤꯊꯨꯡꯂꯦꯟ ꯑꯣꯏꯔꯗꯨꯅ ꯃꯍꯥꯛꯅ ꯐꯣꯡꯗꯣꯛꯈꯤꯕꯅꯤ꯫ ꯃꯍꯥꯛꯅ ꯍꯥꯏ, ꯅꯍꯥꯁꯤꯡꯅ ꯂꯧꯎ ꯁꯤꯡꯎꯒꯤ ꯊꯕꯛꯇ ꯃꯥꯏ ꯑꯣꯟꯁꯤꯜꯂꯛꯄꯁꯤ ꯑꯐꯕ ꯈꯨꯗꯝꯅꯤ꯫ ꯂꯩꯕꯥꯛꯁꯤꯒꯤ ꯃꯤꯁꯤꯡꯒꯤ ꯆꯥꯗ 50 ꯍꯦꯟꯅ ꯂꯧꯎ ꯁꯤꯡꯎꯕꯒꯤ ꯊꯕꯛ ꯇꯧꯔꯤ꯫ ꯃꯔꯝ ꯑꯁꯤꯅ ꯁꯦꯛꯇꯔ ꯑꯁꯤ ꯍꯦꯟꯅ ꯃꯄꯥꯡꯒꯜ ꯀꯜꯍꯟꯕ ꯍꯥꯏꯕꯁꯤ ꯌꯥꯝꯅꯃꯛ ꯇꯉꯥꯏ ꯐꯗꯦ ꯍꯥꯏꯈꯤ꯫ ꯑꯦꯒ꯭ꯔꯤꯀꯜꯆꯔꯒꯤ ꯂꯝꯗ ꯑꯅꯧꯕ ꯋꯥꯈꯜꯂꯣꯟ ꯄꯨꯊꯣꯛꯄ ꯑꯃꯗꯤ ꯑꯦꯟꯇꯔꯄ꯭ꯔꯤꯅꯔꯁꯤꯞꯄꯨ ꯌꯥꯝꯅ ꯃꯔꯨ ꯑꯣꯏꯔꯛꯂꯤ ꯍꯥꯏꯔꯗꯨꯅ ꯑꯦꯒ꯭ꯔꯤ ꯌꯨꯊ ꯄꯥꯔꯂꯤꯌꯥꯃꯦꯟꯠ ꯑꯁꯤꯒꯨꯝꯕ ꯄ꯭ꯂꯦꯠꯐꯣꯔꯝꯅ ꯅꯍꯥꯁꯤꯡꯗ ꯆꯥꯎꯅ ꯀꯥꯟꯅꯕ ꯄꯤꯔꯤ ꯍꯥꯏꯈꯤ꯫ ꯁ꯭ꯇꯦꯠꯁꯤꯒꯤ ꯂꯩꯔꯤꯕ ꯁ꯭ꯇꯥꯔꯠ ꯑꯞꯇ ꯂꯧꯎ ꯁꯤꯡꯎꯕꯒꯤ ꯂꯝꯗ ꯅꯍꯥꯁꯤꯡꯗ ꯍꯦꯟꯅ ꯀꯥꯟꯅꯕ ꯐꯪꯍꯟꯅꯕ ꯄ꯭ꯂꯥꯅꯤꯡ ꯗꯤꯄꯥꯔꯠꯃꯦꯟꯠꯀꯤ ꯑꯣꯐꯤꯁꯤꯌꯦꯜꯁꯤꯡꯗ ꯋꯥꯔꯤ ꯁꯥꯔꯒꯅꯤ꯫ ꯑꯦꯒ꯭ꯔꯤꯀꯜꯆꯔ ꯍꯥꯏꯕꯁꯤ ꯁ꯭ꯇꯦꯠ ꯑꯁꯤꯒꯤꯁꯨ ꯑꯃꯗꯤ ꯂꯩꯕꯥꯛ ꯑꯁꯤꯒꯤꯁꯨ ꯌꯥꯝꯅ ꯃꯔꯨ ꯑꯣꯏꯕꯅ ꯃꯤꯌꯥꯝ, ꯂꯩꯕꯥꯛ ꯂꯩꯉꯥꯛꯅ ꯃꯤꯌꯥꯝ ꯃꯤꯠꯌꯦꯡ ꯆꯪꯕ ꯑꯃꯗꯤ ꯍꯦꯟꯅ ꯑꯐꯕ ꯑꯣꯏꯍꯟꯅꯕ ꯍꯣꯠꯅꯕ ꯇꯉꯥꯏ ꯐꯗꯦ ꯍꯥꯏꯈꯤ꯫ ꯀ꯭ꯂꯥꯁ 10ꯒꯤ ꯑꯦꯛꯖꯥꯝꯒꯤ ꯈꯣꯡꯕꯥꯟ ꯆꯦꯟꯕ 6 ꯐꯥꯕꯒꯤ ꯃꯅꯨꯡꯗ ꯑꯃꯗꯤ ꯗꯦꯁꯥꯝꯒꯤ ꯊꯧꯃꯤꯁꯤꯡꯗꯒꯤ ꯅꯣꯡꯃꯩꯅ ꯅꯝꯂꯒ ꯃꯨꯜꯍꯧꯔꯦ꯫ ꯗꯦꯁꯥꯝ꯫ ꯍꯧꯖꯤꯛ ꯃꯈꯥ ꯇꯥꯕ ꯄꯥꯎ ꯄꯤꯖꯔꯤ꯫ ꯃꯃꯥꯡ ꯊꯥꯒꯤ 23ꯗꯒꯤ ꯕꯣꯁꯦꯝꯅ ꯂꯧꯗꯨꯅ ꯆꯠꯊꯔꯛꯂꯤꯕ ꯆꯠꯂꯤꯕ ꯆꯍꯤ 2026 ꯑꯁꯤꯒꯤ ꯀ꯭ꯂꯥꯁ 10ꯒꯤ ꯃꯦꯊꯃꯦꯇꯤꯛꯁ ꯊꯣꯛꯄ ꯑꯔꯣꯏꯕ ꯅꯨꯃꯤꯠꯇ ꯈꯣꯡꯕꯥꯟ ꯆꯦꯜꯂꯝꯕ ꯃꯤꯑꯣꯏ ꯇꯔꯨꯛ ꯗꯦꯁꯥꯝꯅ ꯐꯥꯈꯤ꯫ ꯑꯗꯨꯕꯨ ꯃꯤꯑꯣꯏ ꯇꯔꯨꯛ ꯑꯗꯨ ꯗꯦꯁꯥꯝꯒꯤ ꯑꯣꯐꯤꯁ ꯇꯝꯅ ꯄꯨꯔꯛꯄꯗ ꯊꯧꯕꯥꯜꯗꯒꯤ ꯀꯃꯥꯟꯗꯣꯅꯤ ꯍꯥꯏꯖꯕ ꯃꯤꯑꯣꯏꯁꯤꯡꯅ ꯗꯦꯁꯥꯝꯒꯤ ꯊꯧꯃꯤꯁꯤꯡꯗ ꯈꯨꯠꯂꯥꯏ ꯅꯝꯂꯒ ꯈꯣꯡꯕꯥꯟ ꯆꯦꯟꯕ ꯑꯃ ꯃꯨꯜꯍꯧꯔꯦ ꯑꯃꯁꯨꯡ ꯊꯧꯃꯤꯁꯤꯡꯗꯒꯤ ꯃꯣꯕꯥꯏꯜ ꯐꯣꯟ ꯑꯅꯤꯁꯨ ꯄꯨꯈ꯭ꯔꯦ ꯍꯥꯏꯅ ꯗꯦꯁꯥꯝꯒꯤ ꯁꯦꯀ꯭ꯔꯦꯇꯔꯤ ꯖꯦꯅꯔꯦꯜ ꯊꯧꯗꯥꯝ ꯁ꯭ꯌꯥꯝꯖꯥꯏꯅ ꯄꯥꯎꯃꯤꯁꯤꯡꯗ ꯐꯣꯡꯗꯣꯛꯈ꯭ꯔꯦ꯫ ꯉꯁꯤ ꯅꯨꯡꯊꯤꯜ ꯀꯩꯁꯥꯝꯄꯥꯠ ꯖꯪꯁꯟꯗ ꯂꯩꯕ ꯃꯍꯩꯔꯣꯏ ꯂꯨꯞ ꯑꯁꯤꯒꯤ ꯃꯌꯥꯏ ꯂꯣꯏꯁꯪꯗ ꯄꯥꯡꯊꯣꯛꯄ ꯄꯥꯎꯒꯤ ꯃꯤꯐꯝꯗ ꯃꯍꯥꯛꯅ ꯋꯥꯐꯝ ꯑꯁꯤ ꯐꯣꯡꯗꯣꯛꯂꯗꯨꯅ ꯃꯈꯥ ꯇꯥꯅ ꯍꯥꯏ, ꯊꯧꯑꯣꯡ ꯑꯁꯤ ꯃꯔꯤ ꯂꯩꯅꯕꯁꯤꯡꯅ ꯃꯤꯠꯌꯦꯡ ꯆꯪꯕꯤꯌꯨ ꯑꯃꯁꯨꯡ ꯈꯣꯡꯕꯥꯟ ꯆꯦꯜꯂꯝꯕꯁꯤꯡ ꯑꯁꯤꯒꯤ ꯃꯊꯛꯇ ꯀꯨꯝꯖꯥ 2024ꯗ ꯑꯦꯛ ꯑꯣꯟꯈ꯭ꯔꯕ The Manipur Prevention of Malpractices in High School Leaving Certificate and Higher Secondary Examination Act 2024ꯒꯤ ꯃꯇꯨꯡ ꯏꯟꯅ ꯆꯞ ꯆꯥꯕ ꯆꯩꯔꯥꯛ ꯄꯤꯒꯗꯕꯅꯤ꯫ ꯊꯧꯗꯣꯛ ꯑꯁꯤꯗ ꯆꯦꯟꯅꯕ ꯑꯦꯛꯖꯥꯃꯤꯅꯦꯁꯟ ꯁꯦꯟꯇꯔꯁꯤꯡꯁꯨ ꯀꯛꯊꯠꯀꯗꯕꯅꯤ ꯍꯥꯏꯈꯤ꯫ ꯂꯤꯇꯥꯟꯗ ꯃꯍꯧꯁꯥꯒꯤ ꯐꯤꯕꯝ ꯍꯟꯖꯤꯜꯂꯛꯇ꯭ꯔꯤꯕ ꯐꯥꯎꯕ ꯑꯇꯣꯞꯄ ꯂꯝꯕꯤꯗ ꯆꯠꯀꯗꯧꯔꯤ꯫ ꯏꯝꯐꯥꯜ ꯏꯁꯀꯤ ꯇꯥꯡꯈꯨꯜ ꯑꯦꯚꯤꯅ꯭ꯌꯨꯗ ꯂꯩꯕ ꯏꯝꯐꯥꯜ ꯎꯈ꯭ꯔꯨꯜ ꯔꯣꯗ ꯖꯣꯅꯦꯜ ꯇꯦꯛꯁꯤ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤꯅ ꯉꯁꯤ ꯊꯣꯛꯄ ꯆꯦꯔꯣꯜ ꯑꯃꯗ ꯉꯔꯥꯡ ꯄꯥꯡꯊꯣꯛꯈꯤꯕ ꯑꯦꯁꯣꯁꯤꯌꯦꯁꯟ ꯑꯁꯤꯒꯤ ꯃꯦꯅꯦꯖꯤꯡ ꯀꯃꯤꯇꯤ ꯑꯃꯁꯨꯡ ꯋꯤꯡꯒꯔ ꯑꯣꯅꯔꯁꯤꯡꯒꯤ ꯏꯃꯥꯔꯖꯦꯟꯁꯤ ꯃꯤꯐꯝꯅ ꯀꯨꯞꯅ ꯈꯟꯅꯗꯨꯅ ꯂꯧꯕ ꯋꯥꯔꯦꯞꯀꯤ ꯃꯇꯨꯡ ꯏꯟꯅ ꯂꯤꯇꯥꯟꯗ ꯃꯍꯧꯁꯥꯒꯤ ꯐꯤꯕꯝ ꯍꯟꯖꯤꯜꯂꯛꯇ꯭ꯔꯤꯕ ꯐꯥꯎꯕ ꯏꯝꯐꯥꯜ ꯎꯈ꯭ꯔꯨꯜ ꯔꯣꯗ ꯖꯣꯅꯦꯜ ꯇꯦꯛꯁꯤꯁꯤꯡ ꯑꯇꯣꯞꯄ ꯂꯝꯕꯤꯗ ꯀꯣꯏꯔꯒ ꯆꯠꯂꯒꯅꯤ ꯍꯥꯏꯔꯤ꯫ ꯑꯗꯨꯒ ꯍꯧꯖꯤꯛ ꯃꯤꯌꯥꯝꯅ ꯃꯥꯌꯣꯛꯅꯔꯤꯕ ꯈꯨꯗꯣꯡꯆꯥꯗꯕꯁꯤꯡ ꯌꯦꯡꯂꯒ ꯉꯁꯤꯗꯒꯤ ꯍꯧꯔꯗꯨꯅ ꯏꯝꯐꯥꯜ ꯎꯈ꯭ꯔꯨꯜꯒꯤ ꯃꯔꯛꯇ ꯆꯦꯜꯂꯤꯕ ꯋꯤꯡꯒꯔ ꯄꯦꯁꯦꯟꯖꯔꯁꯤꯡꯒꯤ ꯇꯤꯀꯦꯠꯀꯤ ꯃꯃꯜ ꯃꯤꯀꯣꯛꯇ ꯂꯨꯄꯥ 700 ꯈꯛꯇꯃꯛ ꯑꯣꯏꯔꯒꯅꯤ꯫ ꯏꯝꯐꯥꯜ ꯎꯈ꯭ꯔꯨꯜꯒꯤ ꯃꯔꯛꯇ ꯑꯇꯣꯞꯄ ꯂꯝꯕꯤꯗ ꯆꯠꯊꯣꯛ ꯆꯠꯁꯤꯟ ꯇꯧꯒꯗꯕ ꯄꯦꯁꯦꯟꯖꯔꯁꯤꯡꯅ ꯎꯈ꯭ꯔꯨꯜꯒꯤ ꯐꯨꯡꯒ꯭ꯔꯩꯇꯥꯡꯒꯤ ꯑꯥꯚꯥ ꯃꯥꯔꯀꯦꯠꯇꯒꯤ ꯃꯥꯌꯣꯛꯅꯕꯗ ꯍꯥꯡꯕ ꯕꯨꯀꯤꯡ ꯀꯥꯎꯟꯇꯔꯗꯒꯤ ꯑꯌꯨꯛ ꯄꯨꯡ 5:30ꯗꯒꯤ ꯅꯨꯡꯊꯤꯜ ꯄꯨꯡ 1:30 ꯐꯥꯎꯕ ꯇꯤꯀꯦꯠ ꯂꯧꯕ ꯌꯥꯒꯅꯤ ꯑꯃꯁꯨꯡ ꯏꯝꯐꯥꯜ ꯎꯈ꯭ꯔꯨꯜꯒꯤꯅ ISBTꯒꯤ ꯕꯨꯀꯤꯡ ꯀꯥꯎꯟꯇꯔꯗꯒꯤ ꯇꯤꯀꯦꯠ ꯐꯪꯒꯅꯤ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ RSSꯄꯨ ꯕꯦꯟ ꯇꯧꯅꯕ United States Commission on International Religious Freedomꯅ ꯄꯨꯊꯣꯔꯛꯄ ꯔꯤꯄꯣꯔꯠꯄꯨ ꯖꯖ ꯑꯣꯏꯔꯝꯕ ꯑꯃꯁꯨꯡ ꯑꯥꯔꯝ ꯐꯣꯔꯁꯦꯁ ꯚꯦꯇꯔꯟ 275ꯅ ꯌꯥꯅꯤꯡꯗꯕ ꯐꯣꯡꯗꯣꯔꯛꯂꯤ꯫ ꯔꯥꯁꯇ꯭ꯔ ꯁ꯭ꯋꯌꯝ ꯁꯦꯕꯛ ꯁꯪꯘ, RSS ꯑꯁꯤ ꯑꯊꯤꯡꯕ ꯊꯝꯒꯗꯕꯅꯤ ꯍꯥꯏꯅ ꯔꯤꯀꯃꯦꯟ ꯇꯧꯕ United States Commission on International Religious Freedom, USCIRFꯅ ꯄꯨꯊꯣꯛꯄ ꯔꯤꯄꯣꯔꯠ ꯑꯃꯕꯨ ꯍꯥꯟꯅꯒꯤ ꯖꯖ, ꯑꯥꯔꯝ ꯐꯣꯔꯁꯦꯁꯁꯤꯡꯒꯤ ꯚꯦꯇꯔꯟ 275ꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯃꯈꯣꯏꯅ ꯔꯤꯄꯣꯔꯠ ꯑꯁꯤꯕꯨ ꯑꯋꯥꯡꯕ ꯊꯥꯛꯀꯤ ꯊꯣꯏꯁꯤꯜ ꯌꯥꯎꯕ, ꯈꯪ ꯍꯩꯕ ꯋꯥꯠꯄ ꯑꯃꯁꯨꯡ ꯃꯊꯣꯡ ꯍꯨꯛꯇꯕ ꯋꯥꯔꯣꯜ ꯉꯥꯛꯇꯅꯤ ꯍꯥꯏꯅ ꯃꯔꯥꯜ ꯁꯤꯔꯤ꯫ ꯏꯀꯨꯏ ꯀꯨꯏꯗꯅ ꯅꯦꯁꯅꯦꯜ ꯃꯦꯗꯤꯌꯥꯗ ꯃꯈꯣꯏꯅ ꯄꯨꯟꯅ ꯈꯨꯌꯦꯛ ꯄꯤꯃꯤꯟꯅꯗꯨꯅ ꯊꯥꯗꯣꯔꯛꯄ ꯆꯦꯔꯣꯜ ꯑꯃꯅ US ꯗꯤꯄꯥꯔꯠꯃꯦꯟꯠꯀꯤ ꯃꯐꯝꯗ USCIRFꯇ ꯂꯩꯔꯤꯕ ꯑꯁꯤꯒꯨꯝꯕ ꯀꯥꯡꯂꯨꯞ ꯌꯥꯝꯅ ꯈꯥꯏꯗꯣꯛꯄ ꯑꯃꯁꯨꯡ ꯊꯥꯖꯅꯤꯡꯉꯥꯏ ꯑꯣꯏꯗꯕ ꯔꯤꯄꯣꯔꯠ ꯑꯁꯤꯕꯨ ꯁꯦꯝ ꯁꯥꯔꯤꯕ ꯃꯤꯑꯣꯏ ꯄꯨꯝꯅꯃꯛ ꯑꯗꯨꯒꯤ ꯕꯦꯛꯒ꯭ꯔꯥꯎꯟꯁꯤꯡ ꯑꯗꯨ ꯍꯛꯆꯤꯟꯅ ꯆꯦꯛ ꯇꯧꯅꯕ ꯇꯛꯁꯤꯟꯈꯤꯕꯒ ꯂꯣꯏꯅꯅ ꯊꯧꯑꯣꯡ ꯑꯁꯤ ꯂꯅꯥꯏꯒꯤ ꯏꯟꯇꯔꯦꯁ ꯈꯔꯅ ꯏꯟꯗꯤꯌꯥꯒꯤ ꯃꯤꯌꯥꯝꯕꯨ ꯁꯦꯔꯥꯟꯅꯅ ꯎꯍꯟꯅꯕ ꯍꯣꯠꯅꯕꯅꯤ ꯍꯥꯏꯅꯁꯨ ꯐꯣꯡꯗꯣꯛꯈ꯭ꯔꯦ꯫ ꯆꯦꯔꯣꯜ ꯑꯁꯤꯅ ꯍꯥꯏ, USCIRFꯅ ꯏꯟꯗꯤꯌꯥꯒꯤ ꯁꯤꯇꯤꯖꯦꯟꯁꯤꯡꯒꯤ ꯂꯟ ꯊꯨꯝ ꯐꯥꯖꯤꯟꯗꯨꯅ ꯊꯝꯅꯕ, ꯆꯠꯊꯣꯛ ꯆꯠꯁꯤꯟ ꯇꯧꯕꯗ ꯑꯊꯤꯡꯕ ꯂꯩꯍꯟꯅꯕ ꯑꯃꯁꯨꯡ RSSꯀ ꯃꯔꯤ ꯂꯩꯅꯕ ꯃꯤꯑꯣꯏꯁꯤꯡꯒꯤ ꯃꯊꯛꯇ ꯔꯦꯁꯇ꯭ꯔꯤꯛꯁꯟꯁꯤꯡ ꯊꯝꯅꯕ ꯔꯤꯀꯃꯦꯟ ꯇꯧꯕ ꯍꯥꯏꯕꯁꯤ ꯑꯋꯥꯡꯕ ꯊꯥꯛꯀꯤ ꯊꯧꯑꯣꯏꯁꯤꯟ ꯌꯥꯎꯏ, ꯈꯪ ꯍꯩꯕ ꯋꯥꯠꯄꯒꯤ ꯃꯑꯣꯡ ꯑꯃꯁꯨꯡ ꯃꯊꯣꯡ ꯍꯨꯛꯇꯕ ꯋꯥꯐꯝꯁꯤꯡ ꯎꯠꯂꯤ꯫ USCIRFꯀꯤ ꯀꯃꯤꯁꯅꯔ ꯇꯔꯨꯛꯃꯛ US ꯒꯚꯔꯟꯃꯦꯟꯠꯅ ꯍꯥꯞꯄꯅꯤ ꯑꯃꯁꯨꯡ US ꯀꯣꯡꯒ꯭ꯔꯦꯁꯀꯤ ꯈꯨꯠꯊꯥꯡꯗ ꯑꯃꯦꯔꯤꯀꯥꯒꯤ ꯇꯦꯛꯁ ꯄꯦꯌꯔꯁꯤꯡꯅ ꯐꯟ ꯊꯥꯗꯕꯅꯤ꯫ ꯑꯁꯤꯒꯨꯝꯕ ꯔꯤꯄꯣꯔꯠ ꯑꯁꯤ ꯁꯦꯝ ꯁꯥꯗꯨꯅ ꯄꯨꯊꯣꯔꯛꯂꯤꯕ USCIRFꯀꯤ ꯃꯤꯑꯣꯏ ꯄꯨꯝꯅꯃꯛꯀꯤ ꯕꯦꯛꯒ꯭ꯔꯥꯎꯟꯁꯤꯡ ꯑꯗꯨ ꯍꯛꯆꯤꯟꯅ ꯆꯦꯛ ꯇꯧꯅꯕ ꯑꯩꯈꯣꯏꯅ US ꯒꯚꯔꯟꯃꯦꯟꯠꯀꯤ ꯃꯐꯝꯗ ꯑꯄꯤꯜ ꯇꯧꯖꯔꯤ꯫ NRC ꯄꯥꯡꯊꯣꯛꯇꯅ ꯃꯤꯀꯣꯛ ꯊꯤꯕ ꯌꯥꯔꯣꯏ ꯍꯥꯏꯗꯨꯅ ꯍꯩꯔꯣꯛꯇ ꯅꯍꯥꯁꯤꯡꯅ ꯄ꯭ꯔꯣꯇꯦꯁ ꯔꯦꯂꯤ ꯆꯠꯈ꯭ꯔꯦ꯫ ꯃꯅꯤꯄꯨꯔꯗ National Register of Citizens, NRC ꯄꯥꯡꯊꯣꯛꯇꯅ ꯃꯤꯀꯣꯛ ꯊꯤꯕꯒꯤ ꯊꯕꯛ ꯆꯠꯊꯕ ꯌꯥꯔꯣꯏ ꯍꯥꯏꯅ Campaign for Just and Fair Delimitation ꯆꯪꯁꯤꯜꯂꯛꯂꯤꯕ ꯈꯣꯡꯖꯪꯕꯨ ꯁꯧꯒꯠꯂꯗꯨꯅ ꯉꯁꯤ ꯅꯨꯃꯤꯗꯥꯡ ꯍꯩꯔꯣꯛꯇ ꯃꯁꯤꯡ ꯌꯥꯝꯂꯕ ꯅꯍꯥꯁꯤꯡꯅ ꯄ꯭ꯔꯣꯇꯦꯁ ꯔꯦꯂꯤ ꯆꯠꯈ꯭ꯔꯦ꯫ ꯑꯁꯥꯝ ꯑꯦꯁꯦꯝꯕ꯭ꯂꯤ ꯏꯂꯦꯛꯁꯟꯗ ꯑꯃꯈꯛꯇ ꯉꯥꯏꯔꯕ ꯃꯤꯇꯩ ꯀꯦꯟꯗꯤꯗꯦꯠ ꯗꯥꯛꯇꯔ ꯁꯥꯟꯇꯤꯀꯨꯃꯥꯔ ꯀꯣꯡꯒ꯭ꯔꯦꯁ ꯃꯤꯔꯦꯞ ꯑꯣꯏꯅꯕ ꯅꯣꯃꯤꯅꯦꯁꯟ ꯐꯥꯏꯜ ꯇꯧꯈ꯭ꯔꯦ꯫ Election Commission of India, ECIꯅ ꯂꯥꯎꯊꯣꯛꯈꯤꯕ ꯃꯇꯨꯡ ꯏꯟꯅ ꯃꯊꯪ ꯊꯥꯒꯤ 9ꯗ ꯐꯦꯁ ꯑꯃꯈꯛꯇꯗ ꯄꯥꯡꯊꯣꯛꯀꯗꯧꯔꯤꯕ ꯑꯄꯨꯟꯕ ꯁꯤꯠ 126 ꯂꯩꯕ ꯑꯁꯥꯝ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯁꯨꯞꯅꯇꯒꯤ ꯑꯃꯈꯛꯇ ꯉꯥꯏꯔꯕ ꯃꯤꯇꯩ ꯀꯦꯟꯗꯤꯗꯦꯠ ꯑꯣꯏꯔꯤꯕ ꯗꯥꯛꯇꯔ ꯑꯦꯟ ꯁꯥꯟꯇꯤꯀꯨꯃꯥꯔ ꯉꯁꯤ ꯀꯁꯥꯔ ꯗꯤꯁꯇ꯭ꯔꯤꯛꯀꯤ ꯂꯈꯤꯄꯨꯔ ꯑꯦꯁꯦꯝꯕ꯭ꯂꯤ ꯀꯟꯁꯇꯤꯇ꯭ꯋꯦꯟꯁꯤꯗ ꯀꯣꯡꯒ꯭ꯔꯦꯁ ꯃꯤꯔꯦꯞ ꯑꯣꯏꯅꯅꯕꯒꯤꯗꯃꯛ ꯁꯤꯜꯆꯔꯗ ꯂꯩꯕ ꯗꯤꯁꯇ꯭ꯔꯤꯛ ꯀꯂꯦꯛꯇꯔꯒꯤ ꯑꯣꯐꯤꯁꯇ ꯃꯤꯔꯦꯞ ꯆꯦ ꯄꯤꯁꯤꯟꯈ꯭ꯔꯦ꯫ ꯄꯥꯎꯆꯦ ꯑꯁꯤꯅ ꯃꯤꯔꯦꯞ ꯑꯣꯏꯒꯗꯧꯔꯤꯕ ꯗꯥꯛꯇꯔ ꯑꯦꯝ ꯁꯥꯟꯇꯤꯀꯨꯃꯥꯔꯒꯤ ꯏꯃꯨꯡꯗꯒꯤ ꯐꯪꯕ ꯄꯥꯎꯅ ꯍꯥꯏꯕꯗ, ꯃꯍꯥꯛꯀꯤ ꯅꯣꯃꯤꯅꯦꯁꯟ ꯄꯦꯄꯔ ꯑꯗꯨ ꯉꯁꯤ ꯅꯨꯡꯊꯤꯜ ꯄꯨꯡ 1ꯔꯣꯝ ꯇꯥꯔꯛꯄꯗ ꯃꯍꯥꯛꯀꯤ ꯁꯄꯣꯔꯇꯔꯁꯤꯡꯒ ꯂꯣꯏꯅꯅ ꯆꯠꯇꯨꯅ ꯗꯤꯁꯇ꯭ꯔꯤꯛ ꯀꯂꯦꯛꯇꯔꯗ ꯁꯕꯃꯤꯠ ꯇꯧꯈꯤꯕꯅꯤ ꯍꯥꯏꯔꯤ꯫ ꯂꯈꯤꯄꯨꯔ ꯑꯦꯁꯦꯝꯕ꯭ꯂꯤ ꯀꯟꯁꯇꯤꯇ꯭ꯋꯦꯟꯁꯤꯒꯤ ꯚꯣꯇꯔ ꯆꯥꯎꯔꯥꯛꯅ 1,70,000ꯔꯣꯝ ꯂꯩ꯫ ꯑꯗꯨꯒ ꯉꯁꯤꯅ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠꯅꯤ꯫ ꯍꯌꯦꯡ ꯑꯁꯥꯝ ꯄꯨꯝꯕꯒꯤ ꯑꯣꯏꯅ ꯃꯤꯔꯦꯞ ꯆꯦ ꯄꯤꯁꯤꯜꯂꯛꯄꯁꯤꯡꯒꯤ ꯁ꯭ꯀ꯭ꯔꯨꯇꯤꯅꯤ ꯄꯥꯡꯊꯣꯛꯂꯒ ꯀꯦꯟꯗꯤꯗꯦꯠ ꯑꯣꯏꯒꯗꯕꯁꯤꯡꯅ ꯃꯈꯣꯏꯒꯤ ꯃꯤꯔꯦꯞ ꯆꯦ ꯂꯧꯊꯣꯛꯄꯒꯤ ꯑꯔꯣꯏꯕ ꯅꯨꯃꯤꯠꯅ ꯊꯥ ꯑꯁꯤꯒꯤ 26ꯇ ꯑꯣꯏꯒꯅꯤ꯫ ꯑꯗꯨꯒ ꯃꯦ 4, 2026ꯇ ꯁ꯭ꯇꯦꯠ ꯑꯁꯤꯒꯤ ꯚꯣꯠ ꯃꯁꯤꯡ ꯊꯤꯒꯅꯤ ꯍꯥꯏꯔꯤ꯫ ꯗꯥꯛꯇꯔ ꯑꯦꯝ ꯁꯥꯟꯇꯤꯀꯨꯃꯥꯔ ꯍꯧꯈꯤꯕ ꯀꯨꯝꯖꯥ 2021ꯒꯤ ꯑꯁꯥꯝ ꯑꯦꯁꯦꯝꯕ꯭ꯂꯤ ꯃꯤꯈꯜꯗꯁꯨ ꯁꯣꯅꯥꯏ ꯑꯦꯁꯦꯝꯕ꯭ꯂꯤ ꯀꯟꯁꯇꯤꯇ꯭ꯋꯦꯟꯁꯤꯗ ꯃꯤꯔꯦꯞ ꯑꯣꯏꯈ꯭ꯔꯕꯅꯤ ꯍꯥꯏꯔꯤ꯫ ꯃꯍꯥꯛ ꯃꯅꯤꯄꯨꯔ ꯌꯨꯅꯤꯚꯔꯁꯤꯇꯤꯗꯒꯤ ꯀꯨꯝꯖꯥ 1993ꯗ MSc physiology pass ꯇꯧꯔꯕ ꯃꯇꯨꯡ ꯀꯨꯝꯖꯥ 2011ꯗ ꯑꯁꯥꯝ ꯌꯨꯅꯤꯚꯔꯁꯤꯇꯤꯗꯒꯤ MLBS ꯇꯧꯈꯤꯕꯅꯤ꯫ ꯑꯗꯨꯒ ꯗꯥꯛꯇꯔ BR Ambedkar open ꯌꯨꯅꯤꯚꯔꯁꯤꯇꯤꯗꯒꯤ ꯍꯣꯂꯤꯁꯇꯤꯛ ꯍꯦꯜꯊꯇ ꯄꯣꯁ ꯒ꯭ꯔꯦꯖꯨꯋꯦꯠ ꯗꯤꯄ꯭ꯂꯣꯃꯥ ꯐꯪꯈꯤꯕꯒ ꯂꯣꯏꯅꯅ ꯃꯦ 2023ꯗ ꯐ꯭ꯔꯥꯟꯁꯀꯤ ꯗꯤꯊꯦꯝꯁ ꯏꯟꯇꯔꯅꯦꯁꯅꯦꯜ ꯌꯨꯅꯤꯚꯔꯁꯤꯇꯤꯗꯒꯤ ꯅꯦꯆꯔꯣꯊꯦꯔꯥꯄꯤ ꯑꯦꯟ ꯌꯣꯒꯗ ꯂꯤꯁꯥꯟꯁ ꯄꯥꯁ ꯇꯧꯔꯛꯈꯤꯕꯅꯤ ꯍꯥꯏꯔꯤ꯫ ꯃꯥꯔꯆ 20, 2024ꯗ AICCꯒꯤ ꯖꯦꯅꯔꯦꯜ ꯁꯦꯀ꯭ꯔꯦꯇꯔꯤ ꯑꯃꯁꯨꯡ ꯑꯁꯥꯝꯒꯤ ꯏꯟꯆꯥꯔꯖ ꯚꯟꯋꯥꯔ ꯖꯤꯇꯦꯟꯗ꯭ꯔ ꯁꯤꯡꯍꯅ ꯍꯛꯊꯦꯡꯅꯅ ꯑꯁꯥꯝ ꯄ꯭ꯔꯗꯦꯁ ꯀꯣꯡꯒ꯭ꯔꯦꯁ ꯀꯃꯤꯇꯤꯗ ꯌꯥꯎꯈꯤꯕꯅꯤ꯫ ꯃꯍꯥꯛ ꯅꯦꯁꯅꯦꯜ ꯃꯅꯤꯄꯨꯔ ꯄ꯭ꯔꯣꯒ꯭ꯔꯦꯁꯤꯚ ꯐ꯭ꯔꯟꯠꯀꯤ ꯋꯥꯔꯀꯤꯡ ꯄ꯭ꯔꯁꯤꯗꯦꯟꯠ ꯑꯣꯏꯕꯇ ꯅꯠꯇꯅ ꯃꯅꯤꯄꯨꯔꯤ ꯁꯦꯗꯨꯜ ꯇ꯭ꯔꯥꯏꯕ ꯗꯤꯃꯥꯟ ꯀꯃꯤꯇꯤ ꯑꯁꯥꯝꯒꯤ ꯖꯦꯅꯔꯦꯜ ꯁꯦꯀ꯭ꯔꯦꯇꯔꯤ ꯑꯃꯁꯨꯡ ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯒꯤ ꯑꯦꯗꯚꯥꯏꯖꯔꯁꯨ ꯑꯣꯏꯔꯝꯈꯤ꯫ ꯂꯣꯏꯅꯅ ꯃꯅꯤꯄꯨꯔ ꯁꯥꯍꯤꯇ꯭ꯌ ꯄꯔꯤꯁꯠ ꯑꯁꯥꯝ ꯀꯁꯥꯔ ꯗꯤꯁꯇ꯭ꯔꯤꯛꯀꯤ ꯁꯦꯀ꯭ꯔꯦꯇꯔꯤꯁꯨ ꯑꯣꯏꯔꯝꯈꯤꯕꯒ ꯂꯣꯏꯅꯅ ꯇꯣꯉꯥꯟ ꯇꯣꯉꯥꯟꯕ ꯑꯦꯋꯥꯔꯗꯁꯤꯡ ꯐꯪꯈ꯭ꯔꯕ ꯁꯛꯅꯥꯏꯔꯕ ꯃꯤꯑꯣꯏꯅꯤ ꯍꯥꯏꯔꯤ꯫ ꯕꯣꯔꯗꯔ ꯄꯤꯂꯔ ꯃꯅꯥꯛꯇꯒꯤ ꯖꯨꯕꯦꯅꯥꯏꯜ ꯃꯉꯥ ꯌꯥꯎꯅ UG 10 ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯁꯤ ꯁꯦꯀ꯭ꯌꯨꯔꯤꯇꯤ ꯐꯣꯔꯁꯅ ꯃꯣꯔꯦ PSꯀꯤ ꯃꯅꯨꯡ ꯆꯟꯕ ꯏꯟꯗꯣ ꯃ꯭ꯌꯥꯟꯃꯥꯔ ꯕꯣꯔꯗꯔꯒꯤ ꯄꯤꯂꯔ ꯅꯝꯕꯔ 77 ꯑꯃꯁꯨꯡ 82ꯗꯒꯤ ꯖꯨꯕꯦꯅꯥꯏꯜ ꯃꯉꯥ ꯌꯥꯎꯅ ꯄ꯭ꯔꯤꯄꯥꯛꯀꯤ ꯀꯦꯗꯔ 10 ꯐꯥꯔꯦ ꯍꯥꯏꯔꯤ꯫ ꯐꯥꯔꯕꯁꯤꯡꯒꯤ ꯃꯅꯨꯡꯗ ꯐꯒꯥꯛꯆꯥꯎ ꯃꯃꯥꯡ ꯂꯩꯀꯥꯏꯗꯒꯤ ꯀꯩꯊꯦꯜꯂꯥꯛꯄꯝ ꯁꯟꯖꯤꯠ ꯑꯦꯂꯥꯏꯁ ꯂꯣꯏꯆꯤꯡꯕ, 34, ꯅꯤꯡꯊꯧꯈꯣꯡ ꯃꯃꯥꯡ ꯂꯩꯀꯥꯏꯗꯒꯤ ꯁꯂꯥꯝ ꯔꯣꯍꯤꯠ ꯑꯦꯂꯥꯏꯁ ꯄꯟꯊꯨꯡ, 35, ꯋꯥꯏꯈꯣꯡ ꯀꯩꯔꯝ ꯂꯩꯀꯥꯏꯗꯒꯤ ꯈꯥꯏꯗꯦꯝ ꯖꯦꯟꯁꯟ ꯑꯦꯂꯥꯏꯁ ꯋꯥꯉꯝꯕ, 27, ꯑꯃꯁꯨꯡ ꯂꯩꯀꯤꯟꯊꯕꯤ ꯃꯈꯥ ꯂꯩꯀꯥꯏꯗꯒꯤ ꯈꯦꯇ꯭ꯔꯤꯃꯌꯨꯝ ꯏꯅꯥꯎꯁꯅꯥ ꯑꯦꯂꯥꯏꯁ ꯀꯨꯃꯥꯔꯖꯤꯠ, 36, ꯑꯃꯁꯨꯡ ꯀꯩꯀꯣꯜ ꯃꯈꯥ ꯂꯩꯀꯥꯏꯗꯒꯤ ꯁꯦꯟꯖꯝ ꯊꯣꯏꯕꯤꯅꯥꯎ, 36 ꯌꯥꯎꯔꯤ꯫ ꯑꯗꯨꯕꯨ ꯖꯨꯕꯦꯅꯥꯏꯜ ꯃꯉꯥ ꯑꯗꯨꯗꯤ ꯖꯨꯕꯦꯅꯥꯏꯜ ꯖꯁꯇꯤꯁ ꯑꯦꯛꯀꯤ ꯃꯈꯥꯗ ꯂꯧꯈꯠꯐꯝ ꯊꯣꯛꯄ ꯊꯕꯛꯁꯤꯡ ꯂꯧꯈꯠꯂꯒꯅꯤ ꯍꯥꯏꯔꯤ꯫ ꯐꯦꯛ ꯑꯥꯙꯥꯔ ꯀꯥꯔꯗꯀ ꯀꯣꯟꯅꯅ ꯐꯥꯔꯦ꯫ ꯉꯁꯤ ꯏꯝꯐꯥꯜ ꯑꯦꯌꯥꯔꯄꯣꯔꯠꯇꯒꯤ ꯂꯤꯂꯣꯡ ꯑꯥꯇꯣꯈꯣꯡ ꯃꯅꯤꯡ ꯂꯩꯀꯥꯏꯗꯒꯤ ꯑꯂꯝ ꯑꯥꯖꯥꯗ, 22 ꯀꯧꯕ ꯅꯍꯥ ꯑꯃꯒ ꯖꯨꯕꯦꯅꯥꯏꯜ ꯑꯃꯒ ꯁꯥꯁꯤꯟꯅꯕ ꯑꯥꯙꯥꯔ ꯀꯥꯔꯗꯁꯤꯡ ꯑꯃꯁꯨꯡ ꯇꯣꯉꯥꯟ ꯇꯣꯉꯥꯟꯕ ꯃꯤꯡꯗ ꯂꯩꯔꯕꯁꯨ ꯐꯣꯇꯣꯗꯤ ꯆꯞ ꯃꯥꯟꯅꯕ ꯑꯥꯏꯗꯦꯟꯇꯤꯇꯤ ꯀꯥꯔꯗꯁꯤꯡ ꯑꯃꯁꯨꯡ ꯑꯥꯙꯥꯔ ꯀꯥꯔꯗꯁꯤꯡꯒ ꯀꯣꯟꯅꯅ ꯐꯥꯔꯦ ꯍꯥꯏꯔꯤ꯫ ꯐꯨꯔꯨꯞ ꯑꯃꯒ ꯑꯃꯒ ꯅꯨꯡꯁꯤꯅꯍꯟꯗꯕ, ꯐꯨꯔꯨꯞ ꯃꯁꯦꯟ ꯃꯔꯛꯇ ꯎꯪꯈꯠꯍꯟꯕ ꯈꯨꯗꯤꯡꯃꯛ ꯏꯆꯝ ꯆꯝꯅ ꯂꯧꯕ ꯌꯥꯔꯣꯏ, R.K. ꯃꯤꯒꯦꯟ꯫ 21ꯁꯨꯕ ꯆꯍꯤꯆꯥꯒꯤ ꯆꯍꯤ 26 ꯆꯪꯁꯤꯜꯂꯛꯂꯕꯁꯤꯗ ꯉꯁꯤ ꯏꯔꯝꯗꯝꯁꯤ ꯀꯥꯡꯈꯣꯡ ꯆꯥꯏꯕ ꯐꯤꯕꯝ ꯑꯃꯗ ꯂꯩꯔꯦ꯫ ꯐꯨꯔꯨꯞ ꯑꯃꯒ ꯑꯃꯒ ꯅꯨꯡꯁꯤꯅꯗꯅꯕ ꯍꯨ ꯀꯥꯝꯁꯤꯟꯕ, ꯍꯥꯟꯅ ꯁꯨꯅꯍꯟꯕ, ꯐꯨꯔꯨꯞ ꯃꯁꯦꯜ ꯃꯔꯛꯇꯁꯨ ꯍꯨ ꯀꯥꯝꯁꯤꯟꯗꯨꯅ ꯎꯪꯈꯠꯅꯍꯟꯕ ꯈꯨꯗꯤꯡꯃꯛꯁꯤ ꯏꯆꯝ ꯆꯝꯅ ꯂꯧꯕ ꯌꯥꯔꯣꯏ ꯍꯥꯏꯅ ULFꯀꯤ ꯍꯥꯟꯅꯒꯤ ꯆꯤꯌꯥꯔꯃꯦꯟ R.K. ꯃꯦꯒꯦꯟ ꯁꯅꯥꯌꯦꯝꯕꯅ ꯉꯁꯤ ꯐꯣꯡꯗꯣꯛꯈ꯭ꯔꯦ꯫ ꯋꯥꯐꯝ ꯑꯁꯤ ꯌꯨꯅꯥꯏꯇꯦꯗ ꯃꯩꯇꯩ ꯄꯥꯉꯜ ꯀꯃꯤꯇꯤ, UMCP ꯃꯅꯤꯄꯨꯔꯅ ꯁꯤꯟꯗꯨꯅ Strengthening Unity, Mutual Response and Shared Future ꯍꯥꯏꯕ ꯍꯤꯔꯝꯗ ꯏꯗꯨꯜ ꯐꯤꯇꯔ ꯀꯝꯃꯨꯅꯤꯇꯤ ꯁꯣꯂꯤꯗꯔꯤꯇꯤ ꯐꯤꯠ 2026ꯀꯤ ꯊꯧꯔꯝ ꯉꯁꯤ ꯂꯤꯂꯣꯡ ꯍꯥꯎꯔꯩꯕꯤ ꯀꯣꯂꯦꯖꯒꯤ ꯑꯣꯗꯤꯇꯣꯔꯤꯌꯝꯗ ꯄꯥꯡꯊꯣꯛꯄꯗ ꯑꯊꯣꯏꯕ ꯃꯤꯊꯨꯡꯒꯤ ꯋꯥꯔꯣꯜ ꯄꯤꯕꯗ ꯃꯍꯥꯛꯅ ꯐꯣꯡꯗꯣꯛꯈꯤꯕꯅꯤ꯫ ꯂꯝꯗꯝꯁꯤꯒꯤ ꯀꯝꯃꯨꯅꯤꯇꯤꯁꯤꯡꯒꯤ CSOꯁꯤꯡ, ꯀꯝꯃꯨꯅꯤꯇꯤ ꯂꯤꯗꯔꯁꯤꯡ, ꯏꯟꯇꯦꯂꯦꯛꯆꯨꯋꯦꯜꯁꯤꯡ, ꯂꯥꯏꯅꯤꯡꯒꯤ ꯂꯨꯆꯤꯡꯕꯁꯤꯡ ꯑꯃꯗꯤ ꯈꯨꯟꯅꯥꯏ ꯑꯁꯤꯒꯤ ꯂꯨꯆꯤꯡꯕꯁꯤꯡꯅ ꯁꯔꯨꯛ ꯌꯥꯗꯨꯅ ꯄꯨꯟꯅ ꯆꯥꯛ ꯆꯥꯃꯤꯟꯅꯕ ꯑꯃꯗꯤ ꯑꯃꯒ ꯑꯃꯒ ꯂꯦꯡꯒꯣꯟꯅꯕꯒꯤ ꯊꯧꯔꯝꯁꯤꯗ UMCC, ꯉꯥꯛꯄꯤꯒꯅꯤ, UMPC ꯃꯅꯤꯄꯨꯔꯒꯤ ꯄ꯭ꯔꯁꯤꯗꯦꯟꯠ ꯑꯜꯍꯥꯖ ꯃꯧꯂꯥꯅꯥ ꯃꯨꯍꯤꯎꯗꯤꯟ ꯃꯖꯥꯍꯤꯔꯤ, ꯊꯕꯛꯇꯒꯤ ꯄꯣꯊꯥꯔꯕ ꯏꯂꯦꯛꯁꯟ ꯀꯃꯤꯁꯟ P ꯌꯣꯡꯌꯣ, ꯇꯥꯡꯈꯨꯜ ꯑꯃꯗꯤ ꯕꯥꯔꯤ ꯖꯥꯃꯤ ꯃꯁꯖꯤꯗꯀꯤ PS ꯏꯃꯥꯝ ꯍꯖꯤꯖ ꯀ꯭ꯋꯥꯔꯤ ꯀ꯭ꯋꯥꯌꯝꯎꯗꯤꯟꯅ ꯃꯊꯪꯁꯤꯠꯅ ꯊꯧꯔꯝ ꯃꯄꯨ ꯑꯃꯗꯤ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯀꯨꯀꯤ-ꯖꯣ ꯀꯥꯎꯟꯁꯤꯜꯒ ꯋꯥꯔꯤ ꯁꯥꯗ꯭ꯔꯤꯉꯩ ꯃꯤꯇꯩ ꯑꯃꯗꯤ ꯅꯥꯒꯥꯒ ꯍꯥꯟꯅ ꯁꯥꯟꯅꯔꯝꯒꯗꯕꯅꯤ, ꯍꯥꯎꯃꯤ꯫ ꯊꯥ ꯑꯁꯤꯒꯤ 21ꯗ ꯀꯨꯀꯤ-ꯖꯣ ꯀꯥꯎꯟꯁꯤꯜ ꯑꯃꯗꯤ ꯆꯤꯐ ꯃꯤꯅꯤꯁꯇꯔ Y ꯈꯦꯝꯆꯥꯟꯒ ꯒꯨꯋꯥꯍꯥꯇꯤꯒꯤ ꯃꯐꯝ ꯑꯃꯗ ꯋꯥꯔꯤ ꯁꯥꯟꯅꯈꯤꯕꯗꯨ ꯃꯩꯇꯩ ꯑꯃꯗꯤ ꯅꯥꯒꯥꯒꯤ ꯑꯄꯥꯝꯕꯒꯤ ꯃꯥꯌꯣꯛꯇꯅꯤ꯫ ꯀꯨꯀꯤ-ꯖꯣꯒ ꯋꯥꯔꯤ ꯁꯥꯟꯅꯗ꯭ꯔꯤꯉꯩ ꯃꯃꯥꯡꯗ ꯃꯩꯇꯩ ꯑꯃꯗꯤ ꯅꯥꯒꯥ ꯐꯨꯔꯨꯞꯁꯤꯡꯒ ꯍꯥꯟꯅ ꯋꯥꯈꯜ ꯐꯥꯎꯅꯒꯗꯕꯅꯤ ꯍꯥꯏꯅ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ ꯁꯥꯄꯝꯆꯥ ꯖꯥꯗꯨꯃꯅꯤꯒꯤ ꯆꯦꯔꯣꯜ ꯑꯃꯅ ꯐꯣꯡꯗꯣꯔꯛꯂꯤ꯫ ꯆꯦꯔꯣꯜꯁꯤꯅ ꯃꯈꯥ ꯇꯥꯔꯗꯨꯅ ꯀꯨꯀꯤ-ꯖꯣꯁꯤꯡꯅ ꯂꯥꯟꯗꯥꯔꯛꯄꯗꯒꯤ ꯃꯤꯆꯝ ꯀꯌꯥ ꯅꯨꯄꯤ ꯑꯉꯥꯡ ꯌꯥꯎꯅ ꯃꯤꯅꯨꯡꯁꯤ ꯌꯥꯎꯗꯅ ꯍꯥꯠꯄꯤꯈ꯭ꯔꯦ꯫ ꯃꯁꯤꯗ ꯅꯠꯇꯅ ꯑꯁꯤꯕ ꯍꯛꯆꯥꯡ ꯐꯥꯎꯕ ꯐꯪꯗꯅ ꯂꯩꯔꯤꯕꯁꯤꯡ ꯑꯃꯗꯤ ꯃꯌꯨꯝ ꯃꯀꯩ ꯇꯨꯝꯅ ꯊꯥꯗꯣꯛꯄꯤꯈ꯭ꯔꯕ ꯃꯤꯌꯥꯝꯒꯤ ꯑꯄꯥꯝꯕ ꯋꯥꯈꯜꯂꯣꯟ ꯑꯃꯠꯇ ꯂꯧꯗꯅ ꯀꯨꯀꯤ-ꯖꯣꯁꯤꯡꯕꯨ ꯊꯦꯝꯂꯒ ꯍꯦꯛꯇ ꯌꯥꯒꯅꯤ ꯍꯥꯏꯕꯁꯤ ꯃꯩꯇꯩ ꯑꯃꯗꯤ ꯅꯥꯒꯥꯕꯨ ꯀꯔꯤꯁꯨ ꯅꯠꯇꯦ ꯐꯣꯡꯗꯣꯛꯄꯅꯤ ꯍꯥꯏꯔꯤ꯫ ꯂꯣꯏꯁꯤꯜꯂꯛꯄꯗ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯋꯦꯁ ꯑꯦꯁꯤꯌꯥꯒꯤ ꯂꯥꯟꯅ ꯈꯨꯗꯣꯡꯆꯥꯗꯕ ꯃꯥꯌꯣꯛꯅꯍꯜꯂꯦ, ꯃꯣꯗꯤ ꯄꯥꯔꯂꯤꯌꯥꯃꯦꯟꯠꯇ ꯈꯟꯅꯐꯝ ꯊꯣꯛꯏ, ꯄ꯭ꯔꯤꯌꯥꯡꯀꯥ ꯒꯥꯟꯙꯤ꯫ ꯄ꯭ꯔꯥꯏꯝ ꯃꯤꯅꯤꯁꯇꯔ ꯃꯣꯗꯤꯅ ꯉꯁꯤ ꯂꯣꯛ ꯁꯚꯥꯗ ꯋꯦꯁ ꯑꯦꯁꯤꯌꯥꯗ ꯊꯣꯛꯂꯤꯕ ꯏꯖꯔꯦꯜ, US ꯑꯃꯁꯨꯡ ꯏꯔꯥꯟꯒꯤ ꯂꯥꯟ ꯑꯁꯤꯅ ꯏꯟꯗꯤꯌꯥꯗ ꯈꯨꯗꯣꯡꯆꯥꯗꯕ ꯀꯌꯥ ꯃꯥꯌꯣꯛꯅꯍꯜꯂꯦ ꯑꯃꯁꯨꯡ ꯑꯣꯏꯔꯛꯂꯤꯕ ꯐꯤꯕꯝ ꯑꯁꯤ ꯅꯨꯡꯅꯥꯡꯅꯤꯡꯉꯥꯏꯅꯤ ꯍꯥꯏꯅ ꯐꯣꯡꯗꯣꯛꯈ꯭ꯔꯦ꯫ PM ꯃꯣꯗꯤꯅ ꯍꯥꯏ, ꯋꯦꯁ ꯑꯦꯁꯤꯌꯥꯗ ꯊꯣꯛꯂꯤꯕ ꯂꯥꯜ ꯑꯁꯤꯅ ꯏꯟꯗꯤꯌꯥꯗ ꯁꯦꯟꯃꯤꯠꯂꯣꯟ, ꯅꯦꯁꯅꯦꯜ ꯁꯦꯀ꯭ꯌꯨꯔꯤꯇꯤ ꯑꯃꯁꯨꯡ ꯍ꯭ꯌꯨꯃꯦꯅꯤꯇꯦꯔꯤꯌꯟꯒꯤ ꯑꯣꯏꯕ ꯈꯨꯗꯣꯡꯆꯥꯗꯕ ꯀꯌꯥ ꯃꯥꯌꯣꯛꯅꯔꯦ꯫ ꯃꯁꯤꯗ ꯅꯠꯇꯅ ꯏꯅꯔꯖꯤꯒꯤ ꯑꯣꯏꯕ ꯑꯋꯥꯠꯄꯒꯤ ꯈꯨꯗꯣꯡꯆꯥꯗꯕꯁꯨ ꯃꯥꯌꯣꯛꯅꯔꯦ꯫ ꯑꯗꯨꯕꯨ ꯂꯩꯉꯥꯛꯅ ꯃꯤꯌꯥꯝꯗ LPG, petrol ꯑꯃꯁꯨꯡ ꯗꯤꯖꯜꯅꯆꯤꯡꯕꯒꯤ ꯗꯣꯃꯦꯁꯇꯤꯛ ꯁꯄ꯭ꯂꯥꯏ ꯆꯦꯟꯗ ꯑꯍꯦꯟꯕ ꯃꯤꯠꯌꯦꯡ ꯊꯝꯗꯨꯅ ꯃꯤꯌꯥꯝꯗ ꯈꯨꯗꯣꯡꯆꯥꯗꯕ ꯌꯥꯔꯤꯃꯈꯩ ꯃꯥꯌꯣꯛꯅꯍꯟꯗꯅꯕ ꯍꯣꯠꯅꯔꯤ ꯍꯥꯏꯈꯤ꯫ ꯑꯋꯥꯡ ꯅꯣꯡꯄꯣꯛꯇ ꯃꯤꯂꯤꯇꯦꯟꯠꯁꯤꯡꯒꯤ ꯑꯦꯇꯦꯛ ꯀꯟꯁꯤꯜꯂꯛꯄ ꯌꯥꯏ꯫ ꯑꯁꯥꯝꯒꯤ ꯇꯤꯟꯁꯨꯀꯤꯌꯥꯗ ꯂꯩꯕ ꯑꯁꯥꯝ ꯄꯨꯂꯤꯁ ꯀꯃꯥꯟꯗꯣꯒꯤ ꯀꯦꯝꯞꯇ ꯎꯜꯐꯥ ꯑꯥꯏꯅ ꯑꯦꯇꯦꯛ ꯆꯠꯊꯈ꯭ꯔꯕ ꯃꯇꯨꯡ Centre for North East India Security Studies, CNEISSꯅ ꯑꯋꯥꯡ ꯅꯣꯡꯄꯣꯛ ꯂꯝꯗꯝꯗ ꯃꯤꯂꯤꯇꯦꯟꯠꯁꯤꯡꯒꯤ ꯑꯦꯇꯦꯛ ꯀꯟꯁꯤꯜꯂꯛꯄ ꯌꯥꯏ ꯍꯥꯏꯅ ꯆꯦꯛꯁꯤꯟꯋꯥ ꯊꯝꯈ꯭ꯔꯦ꯫ CNESSꯅ ꯊꯥꯗꯣꯔꯛꯈꯤꯕ ꯆꯦꯔꯣꯜ ꯑꯃꯅ ꯐꯣꯡꯗꯣꯔꯛꯈꯤꯕꯗ, ꯉꯔꯥꯡ ꯑꯌꯨꯛ ꯑꯉꯟꯕꯗ ꯆꯠꯊꯔꯛꯈꯤꯕ ꯎꯜꯐꯥ ꯑꯥꯏꯒꯤ ꯑꯦꯇꯦꯛ ꯑꯗꯨꯅ ꯑꯁꯥꯝ ꯑꯦꯁꯦꯝꯕ꯭ꯂꯤ ꯃꯤꯈꯜꯒꯤ ꯃꯥꯡꯑꯣꯏꯅꯅ ꯂꯨꯞ ꯑꯁꯤꯒꯤ ꯁ꯭ꯇ꯭ꯔꯦꯇꯦꯖꯤꯗ ꯆꯥꯎꯅ ꯑꯍꯣꯡꯕ ꯂꯥꯛꯄꯒꯤ ꯃꯃꯤ ꯎꯔꯦ꯫ ꯃꯁꯤꯒꯤ ꯃꯊꯛꯇ ꯃꯤꯈꯜꯒꯤ ꯃꯥꯡꯑꯣꯏꯅꯅ ꯎꯜꯐꯥ ꯑꯥꯏ ꯄꯥꯔꯕꯇꯤꯌꯥ ꯆꯇ꯭ꯌꯒ꯭ꯔꯥꯝ ꯖꯥꯅ ꯁꯝꯍꯥꯇꯤ ꯁꯃꯤꯇꯤ, ꯑꯔꯀꯥꯟ ꯕꯣꯍꯤꯌꯥꯡ ꯁꯥꯜꯚꯦꯁꯟ ꯑꯥꯔꯃꯤ ꯑꯃꯗꯤ ꯔꯣꯍꯤꯡꯌꯥ ꯁꯣꯂꯤꯗꯔꯤꯇꯤ ꯑꯣꯔꯒꯅꯥꯏꯖꯦꯁꯟ ꯑꯋꯥꯡ ꯅꯣꯡꯄꯣꯛꯀꯤ ꯔꯤꯖꯅꯦꯜ ꯁꯦꯀ꯭ꯌꯨꯔꯤꯇꯤꯗ ꯆꯥꯎꯅ ꯁꯤꯡꯅꯔꯛꯄ ꯌꯥꯏ ꯍꯥꯏꯈꯤ꯫ ꯏꯟꯗꯤꯌꯥꯟꯁꯤꯡꯒꯤ ꯇꯧꯕꯤꯃꯜ ꯈꯪꯕ ꯃꯊꯧ ꯀꯥꯎꯖꯔꯣꯏ, ꯏꯔꯥꯟꯒꯤ ꯑꯦꯝꯕꯦꯁꯤ꯫ ꯅ꯭ꯌꯨ ꯗꯤꯜꯂꯤꯗ ꯂꯩꯕ ꯏꯔꯥꯟꯒꯤ ꯑꯦꯝꯕꯦꯁꯤꯅ ꯁꯣꯁꯤꯌꯦꯜ ꯃꯤꯗꯤꯌꯥ ꯄ꯭ꯂꯦꯠꯐꯣꯔꯝ Xꯇ ꯊꯥꯒꯠꯂꯛꯄ ꯄꯣꯁ ꯑꯃꯗ ꯏꯟꯗꯤꯌꯥ ꯃꯆꯥꯁꯤꯡꯅ ꯏꯔꯥꯟꯒꯤ ꯑꯋꯥꯕ ꯃꯇꯝ ꯑꯁꯤꯗ ꯇꯧꯕꯤꯃꯜ ꯈꯪꯕ ꯃꯇꯧ ꯎꯠꯂꯛꯂꯤꯕꯁꯤ ꯏꯔꯥꯟꯅ ꯀꯩꯗꯧꯅꯨꯡꯗ ꯀꯥꯎꯔꯣꯏ ꯑꯃꯁꯨꯡ ꯇꯧꯕꯤꯃꯜ ꯈꯪꯕ ꯏꯔꯥꯟꯁꯤꯡꯕꯨ ꯊꯥꯒꯠꯆꯔꯤ ꯍꯥꯏꯅ ꯐꯣꯡꯗꯣꯔꯛꯈ꯭ꯔꯦ꯫ ꯏꯔꯥꯟꯒꯤ ꯑꯦꯝꯕꯦꯁꯤꯅ ꯐꯣꯡꯗꯣꯔꯛꯈꯤꯕ ꯋꯥꯐꯝꯁꯤ ꯀꯥꯁꯃꯤꯔ ꯑꯃꯁꯨꯡ ꯏꯟꯗꯤꯌꯥꯒꯤ ꯇꯣꯉꯥꯟ ꯇꯣꯉꯥꯟꯕ ꯃꯐꯝ ꯀꯌꯥꯗ ꯏꯖꯔꯦꯜ ꯑꯃꯁꯨꯡ USꯅ ꯏꯔꯥꯟꯗ ꯂꯥꯟꯗꯥꯕꯗ ꯁꯣꯛꯂꯕ ꯃꯤꯑꯣꯏꯁꯤꯡꯗ ꯃꯇꯦꯡ ꯄꯥꯡꯅꯕꯒꯤꯗꯃꯛ ꯑꯉꯥꯡ ꯌꯥꯎꯅ ꯏꯟꯗꯤꯌꯥ ꯃꯆꯥ ꯀꯌꯥꯅ ꯁꯦꯜ ꯈꯥꯏꯒꯠꯅꯗꯨꯅ ꯏꯔꯥꯟꯗ ꯃꯇꯦꯡ ꯄꯤꯅꯕ ꯍꯣꯠꯅꯕ ꯑꯃꯁꯨꯡ US ꯑꯃꯗꯤ ꯏꯖꯔꯦꯜꯒꯤ ꯊꯧꯑꯣꯡꯁꯤꯡꯒꯤ ꯃꯥꯌꯣꯛꯇ ꯈꯣꯡꯖꯪ ꯆꯪꯁꯤꯟꯕꯒꯤꯗꯃꯛ ꯑꯣꯏꯒꯅꯤ ꯍꯥꯏꯔꯤ꯫ ꯏꯔꯥꯟꯒꯤ ꯑꯦꯝꯕꯦꯁꯤꯅ ꯁꯤꯌꯥꯔ ꯇꯧꯔꯛꯈꯤꯕ ꯚꯤꯗꯤꯑꯣ ꯑꯃꯗ ꯀꯥꯁꯃꯤꯔꯗꯒꯤ ꯅꯨꯄꯤ ꯃꯆꯥ ꯑꯃꯅ ꯃꯍꯥꯛꯀꯤ ꯁꯦꯟꯐꯨꯗ ꯇꯨꯡꯁꯤꯟꯖꯕ ꯁꯦꯜꯁꯤꯡ ꯄꯨꯊꯣꯛꯇꯨꯅ ꯏꯔꯥꯟꯒꯤꯗꯃꯛ ꯃꯇꯦꯡ ꯄꯥꯡꯅꯕ ꯄꯤꯔꯛꯈꯤꯕ ꯎꯈꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯌꯦꯟ ꯂꯝꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫